ꯃꯥꯒꯤ ꯑꯥꯏꯗꯤꯌꯣꯂꯣꯖꯤ, ꯑꯁꯨꯝꯕ ꯐꯖꯕ ꯑꯥꯏꯗꯤꯌꯣꯂꯣꯖꯤꯁꯤꯡꯁꯤꯒꯤ ꯃꯇꯨꯡ ꯏꯟꯅ ꯑꯩꯅ ꯀꯪꯒ꯭ꯔꯦꯁ ꯌꯥꯎꯖꯔꯛꯄꯅꯤ꯫ ꯑꯩꯅ ꯀꯪꯒ꯭ꯔꯦꯁꯄꯨ ꯊꯥꯖꯕ ꯊꯝꯃꯒ ꯀꯪꯒ꯭ꯔꯦꯁ ꯌꯥꯎꯖꯔꯛꯄ ꯃꯔꯝꯗꯤ, ꯇꯁꯦꯡꯅ ꯃꯃꯥꯡꯗ ꯑꯩꯁꯤ NPPꯗ ꯑꯩꯈꯣꯏ ꯁꯤꯡꯖꯃꯩ ꯀꯦꯟꯗ꯭ꯔꯗ ꯀꯟꯇꯦꯁ ꯇꯧꯈꯤ꯫ ꯑꯗꯨꯕꯨ NPPꯁꯤ, ꯇꯁꯦꯡꯅ NPPꯁꯤ, ꯑꯩ NPPꯗ ꯌꯥꯝꯅ, ꯃꯣꯏꯗ ꯌꯥꯝ ꯕ꯭ꯂꯦꯝ ꯇꯧꯕ ꯌꯥꯕ ꯋꯥꯐꯝ ꯅꯠꯇꯦ꯫ ꯉꯁꯤ ꯏꯟꯗꯤꯌꯥꯗ ꯑꯩꯈꯣꯏ ꯑꯅꯧꯕ ꯃꯥꯏꯑꯣꯟ ꯑꯃ, ꯁꯤꯔꯤ ꯑꯩꯈꯣꯏꯒꯤ ꯂꯣꯛ ꯁꯚꯥꯒꯤ ꯑꯣꯄꯣꯖꯤꯁꯟ ꯂꯤꯗꯔ ꯑꯣꯏꯕꯤꯔꯤꯕ, ꯌꯥꯝ ꯅꯍꯥ ꯑꯣꯏꯔꯤꯕ ꯑꯩꯈꯣꯏꯒꯤ ꯑꯣꯅꯔꯦꯕꯜ ꯑꯩꯈꯣꯏꯒꯤ ꯑꯣꯄꯣꯖꯤꯁꯟ ꯂꯤꯗꯔ ꯔꯥꯍꯨꯜꯖꯤꯒꯤꯅ ꯑꯩꯈꯣꯏꯒꯤ ꯏꯟꯗꯤꯌꯥꯗ ꯄꯥꯡꯊꯣꯛꯈꯤꯕ ꯚꯥꯔꯠ ꯖꯣꯔꯣ ꯖꯇ꯭ꯔꯥ, ꯚꯥꯔꯠ ꯅ꯭ꯌꯥꯌ ꯖꯇ꯭ꯔꯥ, ꯁꯤꯒꯨꯝꯕ ꯐꯖ ꯐꯖꯕ ꯑꯩꯈꯣꯏꯒꯤ ꯏꯟꯗꯤꯌꯥꯗ ꯂꯩꯔꯤꯕ ꯃꯤꯄꯨꯝ ꯈꯨꯗꯤꯡꯃꯛ ꯑꯩꯈꯣꯏ ꯑꯃꯠꯇꯅꯤ ꯍꯥꯏꯅ ꯄꯨꯟꯁꯤꯟꯕꯒꯤ ꯑꯆꯨꯝꯕ ꯈꯣꯜꯂꯥꯎ ꯑꯃ ꯉꯁꯤ ꯂꯦꯞꯇꯅ ꯃꯥꯅ ꯂꯥꯎꯗꯨꯅ ꯂꯥꯛꯆꯕ ꯑꯩ ꯌꯥꯝ ꯄꯥꯝꯖꯕ꯫ ꯁꯨꯃꯥꯏꯅ ꯇꯧꯗꯅ ꯑꯩꯈꯣꯏ ꯃꯅꯤꯄꯨꯔꯗꯁꯨ ꯑꯁꯤꯒꯨꯝꯕ ꯈꯣꯡꯖꯪ ꯑꯁꯤ ꯁ꯭ꯇꯥꯔꯠ ꯇꯧꯗꯅ ꯑꯁꯤꯒꯨꯝꯕ ꯔꯦꯂꯤ ꯑꯁꯤ ꯁꯔꯨꯛ ꯌꯥꯈꯤꯕ, ꯑꯁꯤꯒꯨꯝꯕ ꯃꯥꯒꯤ ꯑꯥꯏꯗꯤꯌꯣꯂꯣꯖꯤ, ꯑꯁꯤꯒꯨꯝꯕ ꯐꯖꯕ ꯑꯥꯏꯗꯤꯌꯣꯂꯣꯖꯤꯁꯤꯡꯁꯤꯒꯤ ꯃꯇꯨꯡ ꯏꯟꯅ ꯑꯩꯅ ꯀꯪꯒ꯭ꯔꯦꯁ ꯌꯥꯎꯖꯔꯛꯄꯅꯤ꯫ ꯊꯣꯏꯗꯣꯛꯅ ꯃꯅꯤꯄꯨꯔꯗ ꯍꯧꯖꯤꯛ ꯂꯩꯔꯤꯕ ꯏꯔꯥꯡ ꯑꯁꯤꯗ ꯑꯩꯈꯣꯏꯕꯨ ꯁꯥꯟꯇꯤ ꯂꯩꯅ ꯄꯨꯔꯛꯀꯅꯤꯅ ꯑꯩꯅ ꯆꯥꯎꯅ ꯑꯩꯈꯣꯏ ꯀꯪꯒ꯭ꯔꯦꯁꯅ, ꯏꯟꯗꯤꯌꯥꯟ ꯅꯦꯁꯅꯦꯜ ꯀꯪꯒ꯭ꯔꯦꯁꯅ ꯑꯩ ꯄꯨꯔꯛꯀꯅꯤ ꯍꯥꯏꯕꯁꯦ ꯑꯩꯅ ꯊꯥꯖꯩ꯫ ꯑꯁꯤꯒꯨꯝꯕ ꯊꯥꯖꯕ ꯃꯌꯥꯝ ꯑꯃꯁꯨꯡ ꯔꯥꯍꯨꯜꯖꯤꯒꯤ ꯃꯈꯥꯗ ꯑꯁꯤꯒꯨꯝꯕ ꯊꯥꯖꯕ ꯊꯝꯕꯁꯦ, ꯃꯁꯤꯅ ꯃꯔꯝ ꯑꯣꯏꯔꯒ ꯑꯩ ꯔꯥꯍꯨꯜꯒꯤ ꯃꯈꯥꯗ ꯑꯁꯤꯒꯨꯝꯕ ꯑꯩꯈꯣꯏꯒꯤ ꯏꯟꯗꯤꯌꯥꯟ ꯀꯪꯒ꯭ꯔꯦꯁ ꯑꯁꯦ ꯊꯕꯛ ꯇꯧꯖꯒꯦ ꯍꯥꯏꯗꯨꯅ, ꯑꯩ ꯑꯁꯤꯒꯨꯝꯕ ꯁꯥꯟꯇꯤ ꯄꯨꯔꯛꯅꯕꯒꯤꯗꯃꯛꯇ ꯑꯩꯈꯣꯏ ꯔꯥꯍꯨꯜꯖꯤꯅ ꯃꯅꯤꯄꯨꯔꯗ ꯑꯅꯤꯔꯛ ꯂꯥꯛꯄꯤꯗꯨꯅ ꯑꯩꯈꯣꯏ ꯃꯅꯤꯄꯨꯔꯗ ꯂꯩꯔꯤꯕ ꯏꯔꯥꯡꯁꯤꯒꯤ ꯑꯆꯧꯕ ꯊꯧꯗꯥꯡ ꯂꯧꯗꯨꯅ ꯂꯥꯛꯄꯤꯕ ꯑꯁꯤꯒꯨꯝꯕ ꯂꯤꯗꯔꯁꯤꯒꯤ ꯃꯈꯥꯗ ꯌꯥꯎꯖꯕꯁꯦ ꯑꯩꯒꯤ ꯌꯥꯝꯅ ꯂꯥꯏꯕꯛ ꯐꯕꯅꯤ꯫ ꯑꯗꯨꯅ ꯃꯅꯤꯄꯨꯔꯗꯁꯨ ꯂꯥꯛꯂꯤꯕ 2027ꯗ ꯁꯨꯡꯁꯣꯏ ꯁꯣꯏꯗꯅ ꯁꯥꯟꯇꯤ ꯄꯨꯔꯛꯄ ꯑꯃꯁꯨꯡ ꯀꯪꯒ꯭ꯔꯦꯁꯀꯤ ꯑꯅꯧꯕ ꯒꯣꯔꯃꯦꯟ ꯑꯃ ꯂꯥꯛꯀꯅꯤ ꯍꯥꯏꯕꯁꯦ ꯑꯩꯅ ꯊꯥꯖꯕ ꯊꯝꯖꯩ꯫